ꯑꯩꯈꯣꯏꯒꯤ ꯕꯕꯤꯅꯥ ꯒ꯭ꯔꯨꯞꯁ ꯑꯣꯐ ꯀꯝꯄꯦꯅꯤꯒꯤ ꯆꯤꯌꯔꯃꯦꯟ ꯑꯦꯟ ꯃꯦꯅꯦꯖꯤꯡ ꯗꯥꯏꯔꯦꯛꯇꯔ ꯑꯣꯏꯔꯤꯕ ꯑꯩꯈꯣꯏ ꯊꯥꯡꯖꯝ ꯗꯕ꯭ꯂꯤꯅ ꯑꯩꯈꯣꯏꯒꯤ ꯂꯥꯌꯦꯡꯕ, ꯑꯩꯈꯣꯏꯒꯤ ꯕꯕꯤꯅꯥꯒꯤ ꯍꯣꯁꯄꯤꯇꯥꯜꯗ ꯄꯥꯎꯃꯤꯁꯤꯡꯅ ꯂꯥꯌꯦꯡꯕ ꯃꯇꯝꯗ ꯍꯥꯟꯅ ꯆꯥꯗ 10ꯒꯤ ꯀꯟꯁꯦꯁꯟ ꯄꯤꯔꯝꯕ ꯑꯗꯨ ꯍꯧꯖꯤꯛꯁꯤ ꯆꯥꯗ 20ꯒꯤ ꯀꯟꯁꯦꯁꯟ ꯄꯤꯔꯒꯅꯤ ꯍꯥꯏꯗꯅ ꯉꯔꯥꯡꯁꯦ ꯂꯥꯎꯊꯣꯛꯈꯤꯕꯅꯤ꯫ ꯃꯁꯤꯃꯛ ꯌꯥꯝꯅ ꯊꯥꯒꯠꯅꯤꯡꯉꯥꯏꯅꯤ ꯍꯥꯏꯕ ꯇꯥꯔꯦ꯫ ꯃꯅꯤꯄꯨꯔꯒꯤ ꯂꯩꯔꯤꯕ ꯄꯥꯎꯃꯤꯁꯤꯡ ꯍꯥꯏꯕ ꯇꯥꯔꯦ, ꯅꯣꯡꯃꯒꯤ ꯑꯗꯨꯛꯀꯤ ꯃꯇꯤꯛ ꯑꯋꯥꯕ ꯈꯨꯗꯣꯡꯆꯥꯗꯕ ꯀꯌꯥ ꯑꯃ ꯃꯥꯌꯣꯛꯅꯗꯨꯅ ꯂꯩꯔꯤꯕꯅꯤ꯫ ꯃꯁꯤꯗ ꯑꯩꯈꯣꯏꯒꯤ ꯕꯕꯤꯅꯥ ꯍꯣꯁꯄꯤꯇꯥꯜꯒꯤ ꯃꯥꯏꯀꯩꯗꯒꯤ ꯍꯥꯟꯅ ꯀꯟꯁꯦꯁꯟ ꯆꯥꯗ 10 ꯄꯤꯔꯝꯕꯗꯨ ꯍꯧꯖꯤꯛ 20ꯗ ꯍꯦꯟꯒꯠꯂꯦ ꯍꯥꯏꯗꯅ ꯐꯣꯡꯗꯣꯔꯛꯄꯁꯤ, ꯑꯣꯖꯥ, ꯄꯥꯎꯃꯤ ꯑꯃ ꯑꯣꯏꯅ ꯃꯁꯤꯗ ꯑꯣꯖꯥꯅ ꯊꯦꯡꯅꯔꯛꯈꯤꯕ ꯈꯨꯗꯣꯡꯆꯥꯗꯕ ꯃꯌꯥꯝ ꯑꯗꯨꯒꯤ ꯀꯌꯥꯁꯤ ꯌꯦꯡꯉꯀꯥꯟꯗ ꯑꯣꯖꯥ ꯀꯃꯥꯏꯅ ꯈꯟꯕꯤ? ꯃꯁꯤꯒꯤ ꯈꯣꯡꯊꯥꯡ ꯑꯁꯤ ꯕꯕꯤꯅꯥ ꯒ꯭ꯔꯨꯞꯇꯒꯤ ꯐꯣꯡꯗꯣꯔꯛꯂꯤꯕꯁꯤ ꯑꯣꯖꯥ ꯀꯃꯥꯏꯅ ꯌꯦꯡꯕꯤ? ꯌꯥꯝ ꯅꯨꯡꯉꯥꯏꯕ ꯄꯥꯎꯅꯤ ꯇꯔꯥꯟꯁꯦꯟ꯫ ꯃꯔꯨꯑꯣꯏꯅ ꯑꯩꯈꯣꯏ ꯕꯕꯤꯅꯥ ꯒ꯭ꯔꯨꯞꯀꯤ ꯇꯥꯃꯣ ꯃꯦꯅꯦꯖꯤꯡ ꯗꯥꯏꯔꯦꯛꯇꯔ ꯑꯩꯈꯣꯏ ꯇꯥꯃꯣ ꯗꯕ꯭ꯂꯤ ꯌꯥꯝꯅ ꯑꯩꯈꯣꯏꯒꯤ ꯌꯥꯝꯅ ꯑꯣꯄꯟ ꯃꯥꯏꯟꯗꯦꯗ, ꯅꯣꯕꯜ ꯑꯣꯏꯕ, ꯌꯥꯝ ꯏꯪ ꯇꯞꯄ ꯑꯗꯨꯝꯕ ꯑꯩꯈꯣꯏꯒꯤ ꯑꯗꯨꯒꯨꯝꯕ ꯃꯈꯜꯒꯤ ꯑꯩꯈꯣꯏꯒꯤ ꯗꯥꯛꯇꯔ ꯑꯃꯁꯨꯅꯤ꯫ ꯑꯗꯨꯅ ꯕꯕꯤꯅꯥ ꯒ꯭ꯔꯨꯞꯅ ꯍꯧꯖꯤꯛ ꯐꯥꯎꯗ ꯃꯃꯥꯡꯗꯒꯤꯗꯨ ꯍꯣꯏ, 20% ꯍꯦꯟꯒꯠꯂꯦꯅ ꯍꯥꯏꯕꯗꯣ ꯍꯥꯟꯅꯗꯒꯤ ꯁꯨꯝ ꯂꯩꯕ ꯑꯩꯈꯣꯏ ꯑꯗꯨ ꯂꯥꯌꯦꯡꯕꯒꯤ ꯑꯣꯏꯔꯝꯕ ꯌꯥꯏ꯫ ꯃꯗꯨꯅ ꯑꯗꯨꯒ ꯑꯩꯈꯣꯏꯒꯤ ꯀ꯭ꯂꯤꯅꯤꯛ ꯑꯩꯈꯣꯏꯒꯤ ꯄꯣꯔꯣꯝꯄꯥꯠꯇ ꯂꯩꯔꯤꯕ ꯑꯗꯨꯒ ꯔꯤꯝꯁ ꯔꯣꯗꯇ ꯂꯩꯔꯤꯕꯁꯤꯡꯗꯁꯨ ꯑꯩꯈꯣꯏ 30%ꯒꯨꯝꯕ ꯑꯣꯏꯔꯝꯒꯅꯤ ꯑꯩꯈꯣꯏ ꯃꯤꯗꯤꯌꯥꯒꯤꯁꯦ ꯑꯗꯨꯝ ꯄꯤꯔꯒ ꯂꯥꯛꯄꯅꯦ꯫ ꯑꯗꯨꯒ ꯍꯧꯖꯤꯛꯀꯤꯗꯨꯅ ꯇꯣꯉꯥꯟꯕ ꯍꯧꯖꯤꯛ ꯍꯣꯁꯄꯤꯇꯥꯜ, ꯕꯕꯤꯅꯥ ꯍꯣꯁꯄꯤꯇꯥꯜ ꯂꯤꯡꯈꯠꯂꯛꯏꯕ ꯑꯗꯨꯒꯤ, ꯑꯗꯨꯒ ꯀꯦꯟꯁꯔꯒꯤ ꯑꯃꯦꯔꯤꯀꯥꯟ ꯑꯣꯟꯀꯣꯂꯣꯖꯤꯒ ꯄꯨꯜꯂꯒ ꯁꯦꯝꯕꯗꯨꯒꯤ ꯃꯗꯨ ꯑꯣꯏꯕ꯭ꯔꯥ, ꯃꯗꯨꯃ ꯗꯤꯇꯦꯜ ꯑꯣꯏꯗ꯭ꯔꯦ꯫ ꯑꯗꯨꯒ ꯄꯥꯎꯃꯤꯁꯤꯡꯒꯤꯗꯃꯛꯇ ꯑꯌꯥꯝꯕ ꯂꯩꯔꯤꯕ ꯀ꯭ꯂꯤꯅꯤꯛꯁꯤꯡ ꯑꯗꯨꯒ ꯍꯣꯁꯄꯤꯇꯥꯜꯁꯤꯡꯁꯤꯅ ꯑꯗꯨꯝ ꯑꯌꯥꯝꯕꯁꯦ ꯑꯩꯈꯣꯏ ꯄꯥꯎꯃꯤꯁꯤꯡꯅ ꯑꯌꯦꯡ ꯅꯨꯡꯊꯤꯟ ꯈꯥꯛꯇꯅ ꯂꯧꯔꯤꯕ ꯊꯧꯗꯥꯡ ꯑꯁꯤ ꯃꯁꯤ ꯑꯩꯈꯣꯏꯒꯤ ꯁꯤꯡꯊꯥꯕꯤꯗꯅ ꯁꯤꯒꯨꯝꯕ ꯑꯦꯅꯤ ꯅꯥꯔꯛ ꯌꯦꯛꯂꯛꯄ ꯃꯇꯝꯗ ꯃꯇꯦꯡ ꯄꯥꯡꯕꯤꯅꯤ, ꯑꯗꯨꯒ ꯄꯔꯁꯦꯟꯇꯦꯖ ꯍꯟꯊꯅ ꯂꯧꯕꯤꯅꯤ ꯍꯥꯏꯕꯁꯤ ꯑꯩꯈꯣꯏ ꯄꯥꯎꯃꯤ ꯑꯃ ꯑꯣꯏꯅ ꯏꯁꯥꯃꯛꯁꯨ ꯑꯗꯨ ꯌꯥꯝꯅ ꯅꯨꯡꯉꯥꯏꯖꯕ ꯄꯣꯠꯅꯤ꯫ ꯑꯗꯨꯅ ꯍꯧꯖꯤꯛ ꯂꯩꯔꯤꯕ All Manipur Working Journalist Union ꯑꯗꯨꯗ, ꯑꯗꯨꯒ ꯑꯦꯗꯤꯇꯔꯁ ꯒꯤꯜ ꯃꯅꯤꯄꯨꯔ ꯃꯌꯥꯝꯁꯤꯅ ꯑꯩꯈꯣꯏ ꯂꯩꯔꯤꯕ ꯃꯅꯤꯄꯨꯔꯁꯤ ꯄꯥꯎꯃꯤꯁꯤ ꯄꯨꯂꯞꯅ ꯇꯣꯇꯦꯜ ꯄꯨꯟꯁꯤꯜꯂꯀꯥꯟꯗ ꯑꯩꯈꯣꯏ 500 ꯐꯥꯅ ꯂꯩꯕ ꯅꯠꯇꯦ꯫ ꯃꯅꯤꯄꯨꯔꯗ ꯂꯩꯔꯤꯕꯁꯦ 300, 400, 500ꯐꯥꯎ ꯌꯧꯗ꯭ꯔꯤꯕꯅꯤ꯫ ꯑꯗꯨꯅ ꯁꯤꯁꯤꯅ ꯑꯩꯈꯣꯏ ꯑꯌꯨꯛ ꯅꯨꯡꯊꯤꯜ ꯅꯥꯏꯗꯅ ꯊꯕꯛ ꯇꯧꯗꯅ ꯃꯌꯥꯝ ꯑꯃ ꯇꯧꯔꯛꯄꯁꯦ ꯑꯩ ꯏꯁꯥꯃꯛꯁꯨ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ 2015ꯗꯒꯤꯅ 2017 ꯐꯥꯎꯁꯦ ꯑꯩꯒꯤ ꯖꯦꯅꯔꯦꯜ ꯁꯦꯀ꯭ꯔꯦꯇꯔꯤ ꯑꯣꯏꯅ ꯊꯕꯛ ꯄꯨꯖꯔꯝꯃꯤ꯫ ꯃꯗꯨꯁꯨ ꯑꯩꯈꯣꯏ ꯇꯣꯉꯥꯟ ꯇꯣꯉꯥꯟꯕ ꯗꯤꯕꯂꯞꯃꯦꯟ ꯃꯌꯥꯝ ꯄꯥꯏꯈꯠꯇꯅ, ꯑꯗꯨꯒ ꯉꯁꯤꯃꯛ ꯑꯩꯈꯣꯏ ꯇꯧꯗꯅ ꯇ꯭ꯔꯁꯀ ꯂꯤꯡꯈꯠꯂꯀꯥꯟꯗ ꯑꯩꯈꯣꯏ ꯄꯥꯎꯃꯤꯁꯤꯡꯒꯤ ꯑꯁꯣꯛ ꯑꯄꯟ ꯌꯥꯎꯔꯛꯄ ꯃꯇꯝꯗ ꯑꯩꯈꯣꯏꯅ ꯃꯇꯦꯡ ꯄꯥꯡꯗꯅ, ꯑꯗꯨꯒ ꯑꯅꯥ ꯂꯥꯏꯌꯦꯡ, ꯑꯆꯧꯕ ꯑꯅꯥ ꯂꯥꯏꯌꯦꯡ ꯂꯥꯛꯑꯀꯥꯟꯗ ꯑꯩꯈꯣꯏ ꯇ꯭ꯔꯁꯅ ꯇꯧꯔꯀꯥꯟꯗ ꯋꯥꯟ ꯇꯥꯏꯝ ꯍꯥꯏꯇꯥꯔꯦ, ꯂꯥꯏꯐꯇ ꯋꯥꯟ ꯇꯥꯏꯝꯒꯤ ꯈꯨꯗꯣꯡꯆꯥꯕ ꯄꯤꯕꯁꯤ ꯌꯥꯝꯅ ꯆꯥꯎꯊꯣꯛꯆꯅꯤꯡꯉꯥꯏꯅꯤ꯫ ꯑꯗꯨꯅ ꯁꯤꯒꯨꯝꯕ ꯃꯌꯥꯝꯁꯤ ꯎꯔꯀꯥꯟꯗ ꯑꯩꯈꯣꯏ ꯇꯣꯉꯥꯟ ꯇꯣꯉꯥꯟꯕ ꯕꯕꯤꯅꯥ ꯍꯣꯁꯄꯤꯇꯥꯜꯗ ꯂꯧꯈꯠꯂꯤꯕ ꯈꯣꯡꯊꯥꯡ ꯁꯨꯃꯥꯏꯅ ꯇꯧꯗꯅ ꯑꯩꯈꯣꯏ ꯂꯩꯔꯤꯕ ꯑꯇꯣꯞꯄ ꯀ꯭ꯂꯤꯅꯤꯛ ꯂꯩꯔꯤꯕ ꯍꯣꯁꯄꯤꯇꯥꯜꯁꯤꯡꯁꯤꯅꯁꯨ ꯃꯥꯕꯨ ꯑꯩꯈꯣꯏ ꯄꯨꯛꯅꯤꯡ ꯊꯧꯒꯠꯄꯤꯕ ꯑꯣꯏꯅ ꯑꯩꯈꯣꯏ ꯂꯧꯈꯠꯄꯤꯔꯛꯑꯒꯗꯤ ꯃꯗꯨꯁꯨ ꯍꯦꯟꯅ ꯐꯕ ꯑꯩꯈꯣꯏ ꯄꯥꯎꯃꯤꯁꯤꯡꯒꯤ ꯍꯦꯟꯅ ꯐꯕ ꯑꯃ ꯑꯣꯏꯒꯅꯤ ꯍꯥꯏꯗꯨꯅ ꯑꯩ ꯑꯗꯨꯃꯥꯏꯅ ꯊꯝꯖꯒꯦ, ꯇꯔꯟ ꯁꯥꯔ꯫